ꯑꯍꯥꯟꯕꯃꯛꯇꯗ ꯏꯄꯥꯛ ꯇꯤꯚꯤ ꯅ꯭ꯌꯨꯁꯅ ꯃꯤꯌꯥꯝꯕꯨ ꯏꯀꯥꯏ ꯈꯨꯝꯅꯕ ꯎꯠꯆꯔꯤ꯫ ꯃꯤꯌꯥꯝꯒꯤꯗꯃꯛ ꯈꯟꯗꯨꯅ ꯏꯄꯥꯛ ꯇꯤꯚꯤ ꯅ꯭ꯌꯨꯁꯅ ꯃꯥꯂꯦꯝꯒꯤ ꯑꯣꯏꯕ ꯌꯥꯝꯅ ꯃꯔꯨ ꯑꯣꯏꯕ ꯄꯥꯎ ꯈꯔ ꯄꯨꯗꯨꯅ ꯂꯥꯛꯆꯔꯤ꯫ ꯆꯦꯅꯦꯜ ꯑꯁꯤꯕꯨ ꯁꯄꯣꯔꯠ ꯇꯧꯕꯤꯕ ꯑꯣꯏꯅ ꯂꯥꯏꯛ, ꯁꯤꯌꯔ, ꯀꯃꯦꯟ, ꯐꯣꯂꯣ ꯑꯃꯗꯤ ꯁꯕꯁꯀ꯭ꯔꯥꯏꯕ ꯇꯧꯕꯤꯗꯨꯅ ꯇꯨꯡ ꯀꯣꯏꯅ ꯃꯤꯌꯥꯝꯒꯤ ꯁꯦꯕꯥ ꯇꯧꯕ ꯉꯝꯅꯅꯕ ꯁꯄꯣꯔꯠ ꯇꯧꯕꯤꯌꯨ ꯍꯥꯏꯖꯔꯤ꯫ ꯃꯔꯨꯑꯣꯏꯕ ꯄꯥꯎꯁꯤꯡ ꯃꯤꯠꯌꯦꯡ ꯇꯥꯃꯤꯟꯅꯔꯁꯤ꯫ ꯁꯨꯞꯅꯒꯤ ꯁꯦꯀꯦꯟ 10 ꯈꯛ ꯆꯨꯞꯅꯕ ꯃꯇꯝꯗ ꯕꯦꯛꯇꯦꯔꯤꯌꯥ ꯃꯤꯂꯤꯌꯟ 80 ꯔꯣꯝ ꯍꯦꯟꯅ ꯁꯟꯗꯣꯛꯄ ꯉꯝꯃꯤ ꯍꯥꯏꯅ ꯑꯅꯧꯕ ꯔꯤꯄꯣꯔꯠ ꯑꯃꯅ ꯐꯣꯡꯗꯣꯛꯈ꯭ꯔꯦ꯫ ꯃꯥꯏꯀ꯭ꯔꯣꯕꯤꯌꯥ ꯃ꯭ꯌꯨꯖꯤꯌꯝ ꯑꯃꯗꯤ Netherland Organisation for Applied Scientific Researchꯀꯤ ꯊꯤꯖꯤꯜ ꯍꯨꯝꯖꯤꯟꯕꯁꯤꯡꯅ ꯃꯇꯩ ꯃꯅꯥꯎ 21ꯗ ꯍꯥꯏꯔꯤꯕ ꯍꯤꯔꯝ ꯑꯁꯤꯒꯤ ꯃꯇꯥꯡꯗ ꯌꯥꯝꯅ ꯀꯨꯞꯅ ꯁ꯭ꯇꯗꯤ ꯇꯧꯔꯕ ꯃꯇꯨꯡꯗ ꯋꯥꯐꯝ ꯑꯁꯤ ꯆꯞ ꯆꯥꯅ ꯈꯪꯕ ꯉꯝꯂꯛꯈꯤꯕꯅꯤ꯫ ꯃꯍꯧꯁꯥꯅ ꯃꯤꯑꯣꯏꯕꯒꯤ ꯆꯤꯟ ꯃꯅꯨꯡꯗ ꯕꯦꯛꯇꯦꯔꯤꯌꯥ ꯃꯈꯜ 700 ꯍꯦꯟꯅ ꯌꯥꯎꯏ꯫ ꯇꯤꯟ ꯑꯃꯗꯤ ꯅꯞ ꯁꯤꯠꯇꯣꯔꯛꯄ ꯃꯇꯝꯗ ꯕꯦꯛꯇꯦꯔꯤꯌꯥ ꯃꯈꯜ ꯈꯔ ꯌꯥꯎꯔꯛꯏ꯫ ꯀꯅꯥꯒꯨꯝꯕ ꯂꯥꯏꯅꯥ ꯂꯩꯕ ꯃꯤꯑꯣꯏ ꯑꯃꯅ ꯇꯤꯟ ꯅꯠꯇ꯭ꯔꯒ ꯅꯞ ꯁꯤꯠꯇꯣꯔꯛꯄ ꯃꯇꯝꯗ ꯑꯇꯣꯞꯄ ꯃꯤꯑꯣꯏ ꯑꯃꯗ ꯂꯥꯏꯅꯥ ꯑꯁꯤ ꯌꯥꯝꯅ ꯂꯥꯏꯅ ꯁꯟꯗꯣꯛꯈꯤꯕ ꯉꯝꯃꯤ ꯍꯥꯏꯔꯤ꯫ ꯔꯤꯁꯥꯔꯆꯁꯤꯡꯅ ꯃꯇꯩ ꯃꯅꯥꯎ 21 ꯑꯗꯨꯒꯤ ꯃꯇꯥꯡꯗ ꯌꯥꯝꯅ ꯀꯨꯞꯅ ꯊꯤꯖꯤꯟ ꯍꯨꯝꯖꯤꯜꯂꯝꯃꯤ꯫ ꯃꯤꯑꯣꯏꯁꯤꯡ ꯑꯗꯨꯒꯤ ꯂꯩ ꯑꯃꯗꯤ ꯇꯤꯟꯗ ꯌꯥꯎꯕ ꯃꯥꯏꯀ꯭ꯔꯣꯕꯥꯏꯑꯣꯇꯥꯒꯤ ꯃꯔꯝꯗꯁꯨ ꯌꯥꯝꯅ ꯀꯨꯞꯅ ꯏꯟꯚꯦꯁꯇꯤꯒꯦꯁꯟ ꯆꯠꯊꯗꯨꯅ ꯀꯨꯞꯅ ꯌꯦꯡꯁꯤꯜꯂꯝꯃꯤ꯫ ꯅꯣꯡꯃꯗ ꯃꯥꯄꯜꯂꯛ ꯍꯟꯅ ꯀꯤꯁ ꯇꯧꯅꯕ ꯃꯇꯝꯗ ꯃꯇꯩ ꯃꯅꯥꯎ ꯑꯅꯤꯃꯛꯀꯤ ꯃꯅꯨꯡꯗ ꯌꯥꯎꯕ ꯃꯥꯏꯀ꯭ꯔꯣꯕꯥꯏꯑꯣꯇꯥꯒꯤ ꯐꯤꯕꯝꯗ ꯆꯞ ꯃꯥꯟꯅꯕ ꯊꯦꯡꯅꯔꯛꯈꯤ꯫ ꯁ꯭ꯇꯗꯤ ꯑꯗꯨꯕꯨ ꯂꯨꯆꯤꯡꯈꯤꯕ Netherland Organisation for Applied Scientific Researchꯀꯤ ꯔꯦꯀꯣꯔꯗꯀꯤ ꯃꯇꯨꯡ ꯏꯟꯅ ꯍꯥꯏ, ꯆꯥꯡꯌꯦꯡ ꯇꯧꯅꯅꯕꯒꯤꯗꯃꯛꯇ ꯃꯇꯩ ꯃꯅꯥꯎ ꯑꯅꯤꯒꯤ ꯃꯔꯛꯇ ꯅꯨꯄꯥ ꯅꯠꯇ꯭ꯔꯒ ꯅꯨꯄꯤ ꯑꯗꯨꯗ ꯃꯥꯡꯖꯧꯅꯅ ꯄ꯭ꯔꯣꯕꯥꯏꯑꯣꯇꯤꯛ ꯄꯤꯊꯛꯂꯝꯃꯤ꯫ ꯃꯗꯨꯒꯤ ꯃꯇꯨꯡꯗ ꯃꯇꯩ ꯃꯅꯥꯎ ꯀꯤꯁ ꯇꯧꯔꯒ ꯔꯤꯁꯥꯔꯆꯁꯤꯡꯅ ꯃꯈꯥ ꯇꯥꯅ ꯊꯤꯖꯤꯜ ꯍꯨꯝꯖꯤꯟꯕ ꯃꯇꯝꯗ ꯄ꯭ꯔꯣꯕꯥꯏꯑꯣꯇꯤꯛ ꯕꯦꯛꯇꯦꯔꯤꯌꯥ ꯃꯤꯂꯤꯌꯟ 80 ꯔꯣꯝ ꯁꯟꯗꯣꯛꯂꯝꯕ ꯊꯦꯡꯅꯈꯤ ꯍꯥꯏꯔꯤ꯫ ꯆꯥꯡꯆꯠ ꯑꯣꯏꯅ ꯌꯦꯡꯕ ꯃꯇꯝꯗ ꯑꯌꯥꯝꯕ ꯃꯇꯩ ꯃꯅꯥꯎꯁꯤꯡꯒꯤ ꯆꯤꯟ ꯑꯃꯒꯤ ꯃꯅꯨꯡꯗ ꯃꯍꯤꯛꯁꯤꯡ ꯆꯞ ꯃꯥꯟꯅꯩ ꯍꯥꯏꯕ ꯊꯤꯖꯤꯜ ꯍꯨꯝꯖꯤꯟꯕ ꯃꯇꯝꯗ ꯈꯪꯕ ꯉꯝꯂꯛꯈꯤ ꯍꯥꯏꯔꯤ꯫ ꯔꯤꯁꯥꯔꯆꯁꯤꯡꯒꯤ ꯔꯤꯄꯣꯔꯠ ꯑꯁꯤꯗ ꯌꯨꯝꯐꯝ ꯑꯣꯏꯔꯒ ꯆꯤꯟ ꯂꯩꯒ ꯃꯔꯤ ꯂꯩꯅꯕ ꯑꯅꯥꯕꯁꯤꯡ ꯂꯥꯌꯦꯡꯅꯅꯕꯒꯤꯗꯃꯛꯇ ꯑꯅꯧꯕ ꯄꯥꯝꯕꯩ ꯄꯨꯊꯣꯛꯄ ꯉꯝꯂꯒꯅꯤ ꯍꯥꯏꯅꯁꯨ ꯑꯈꯪ ꯑꯍꯩꯁꯤꯡꯅ ꯊꯥꯖꯅꯔꯤ꯫ ꯅꯥꯃꯤꯕꯤꯌꯥꯗ ꯂꯩꯕ ꯅꯥꯃꯤꯕ ꯃꯔꯨꯚꯨꯃꯤ ꯃꯌꯥꯏꯃꯛꯇꯗ ꯁꯅꯥ ꯈꯛꯇꯅ ꯄꯤꯛ ꯊꯜꯂꯕ ꯆꯍꯤ 500 ꯍꯦꯜꯂꯕ ꯑꯔꯤꯕ ꯖꯍꯥꯖ ꯑꯃ ꯂꯩꯔꯝꯕꯗꯒꯤ ꯃꯤꯌꯥꯝ ꯄꯨꯝꯅꯃꯛ ꯑꯉꯛꯄ ꯄꯣꯛꯅꯈ꯭ꯔꯦ ꯍꯥꯏꯔꯤ꯫ ꯔꯤꯄꯣꯔꯠ ꯑꯁꯤꯒꯤ ꯃꯇꯨꯡ ꯏꯟꯅ, ꯑꯐ꯭ꯔꯤꯀꯥꯒꯤ ꯅꯥꯃꯤꯕꯤꯌꯥꯒꯤ ꯃꯅꯨꯡ ꯆꯟꯅ ꯂꯩꯔꯤꯕ ꯅꯥꯃꯤꯕ ꯃꯔꯨꯚꯨꯃꯤ ꯃꯌꯥꯏꯃꯛꯇꯗ ꯁꯃꯨꯗ꯭ꯔꯗ ꯂꯩꯒꯗꯕ ꯖꯍꯥꯖ ꯑꯃꯕꯨ ꯃꯇꯧ ꯀꯔꯝꯅ ꯃꯐꯝ ꯑꯁꯤꯗ ꯂꯩꯔꯝꯂꯤꯕꯅꯣ ꯍꯥꯏꯕꯒꯤ ꯃꯇꯥꯡꯗ ꯃꯤꯌꯥꯝꯁꯤꯡ ꯑꯗꯨ ꯑꯉꯛꯄ ꯄꯣꯛꯅꯈꯤꯕꯅꯤ ꯍꯥꯏꯔꯤ꯫ ꯖꯍꯥꯖ ꯑꯁꯤ ꯍꯧꯈꯤꯕ ꯀꯨꯝꯖꯥ 2008ꯇ ꯗꯥꯏꯃꯟꯒꯤ ꯃꯥꯏꯟ ꯊꯤꯕ ꯃꯇꯝꯗ ꯊꯦꯡꯅꯔꯛꯈꯤꯕꯅꯤ꯫ ꯁꯥꯏꯟꯇꯤꯁꯁꯤꯡꯅ ꯊꯤꯒꯠꯂꯨꯕ ꯃꯇꯝꯗ ꯖꯍꯥꯖ ꯑꯁꯤ ꯆꯍꯤ 1500 ꯁꯨꯕ ꯁꯦꯟꯆꯨꯔꯤꯒꯤ ꯃꯇꯝꯗ ꯁꯃꯨꯗ꯭ꯔꯗ ꯂꯨꯞꯈꯤꯕ ꯕꯣꯝ ꯖꯦꯁꯁ ꯀꯧꯕ ꯖꯍꯥꯖ ꯑꯃꯅꯤ ꯍꯥꯏꯕ ꯈꯪꯕ ꯉꯝꯂꯛꯈꯤꯕꯅꯤ ꯍꯥꯏꯔꯤ꯫ ꯖꯍꯥꯖ ꯑꯁꯤꯗ ꯆꯥꯎꯔꯥꯛꯅ ꯁꯅꯥꯒꯤ ꯁꯦꯟꯌꯦꯛ 2000, ꯁꯤꯜꯚꯔꯒꯤ ꯁꯦꯟꯌꯦꯛ ꯑꯃꯗꯤ ꯄꯤꯊ꯭ꯔꯥꯏꯒꯤ ꯁꯦꯟꯌꯦꯛ ꯀꯤꯂꯣ ꯀꯌꯥ ꯌꯥꯎꯔꯝꯕꯇ ꯅꯠꯇꯅ ꯁꯥꯃꯨꯒꯤ ꯃꯌꯥꯅꯆꯤꯡꯕ ꯑꯇꯥꯡꯕ ꯃꯈꯜꯒꯤ ꯄꯣꯠꯂꯝ ꯀꯌꯥ ꯌꯥꯎꯔꯝꯕꯁꯨ ꯊꯦꯡꯅꯈꯤ꯫ ꯖꯍꯥꯖ ꯑꯗꯨꯗ ꯇꯣꯡꯈꯤꯕ ꯃꯤꯑꯣꯏ 200ꯒꯤ ꯃꯃꯤ ꯑꯃꯠꯇ ꯎꯗꯕꯅ ꯃꯔꯝ ꯑꯣꯏꯔꯒ ꯑꯃꯨꯛ ꯍꯦꯟꯅ ꯃꯤꯌꯥꯝꯁꯤꯡ ꯑꯗꯨ ꯑꯉꯛꯄ ꯄꯣꯛꯅꯔꯛꯈꯤꯕꯅꯤ ꯍꯥꯏꯅ ꯔꯤꯄꯣꯔꯠ ꯑꯁꯤꯅ ꯃꯈꯥ ꯇꯥꯔꯤ꯫ ꯃꯥꯂꯦꯝꯒꯤ ꯑꯣꯏꯅ ꯁꯦꯀꯦꯟ 10 ꯈꯨꯗꯤꯡꯒꯤ ꯅꯨꯄꯤ ꯑꯃ ꯃꯍꯥꯛꯀ ꯅꯛꯅꯕ ꯃꯤꯑꯣꯏꯁꯤꯡꯅ ꯍꯥꯠꯄꯒꯤ ꯊꯧꯗꯣꯛ ꯊꯣꯛꯂꯤ ꯍꯥꯏꯅ ꯌꯨꯅꯥꯏꯇꯦꯗ ꯅꯦꯁꯟꯁꯀꯤ ꯔꯤꯄꯣꯔꯠ ꯑꯃꯅ ꯐꯣꯡꯗꯣꯛꯈ꯭ꯔꯦ꯫ United Nations Office on Drug and Crime ꯑꯃꯁꯨꯡ UN women ꯔꯤꯄꯣꯔꯠꯅ ꯍꯥꯏ, ꯍꯧꯈꯤꯕ ꯀꯨꯝꯖꯥ 2024 ꯈꯛꯇꯗ ꯅꯨꯄꯤ 50,000 ꯍꯦꯟꯅ ꯃꯍꯥꯛꯀ ꯅꯛꯅꯕ ꯅꯠꯇ꯭ꯔꯒꯅ ꯏꯃꯨꯡ ꯃꯅꯨꯡꯒꯤ ꯃꯤꯑꯣꯏꯁꯤꯡꯅ ꯍꯥꯠꯄꯒꯤ ꯊꯧꯗꯣꯛ ꯊꯣꯛꯈꯤ ꯍꯥꯏꯔꯤ꯫ ꯃꯥꯂꯦꯝꯒꯤ ꯑꯣꯏꯅ ꯅꯨꯄꯤ ꯍꯥꯠꯄꯒꯤ ꯊꯧꯗꯣꯛ ꯆꯥꯗ 60ꯔꯣꯝꯗ ꯍꯥꯠꯂꯤꯕ ꯃꯤꯑꯣꯏ ꯑꯗꯨ ꯅꯨꯄꯤ ꯑꯗꯨꯒ ꯅꯛꯅꯕ ꯃꯤꯑꯣꯏ ꯑꯣꯏꯕꯇ ꯅꯠꯇꯅ ꯏꯃꯨꯡ ꯃꯅꯨꯡꯒꯤ ꯃꯤꯑꯣꯏꯁꯤꯡꯁꯨ ꯑꯣꯏꯒꯜꯂꯤ꯫ ꯃꯥꯂꯦꯝꯒꯤ ꯇꯣꯉꯥꯟ ꯇꯣꯉꯥꯟꯕ ꯂꯩꯕꯥꯛ 117ꯇ ꯊꯣꯛꯈꯤꯕ ꯅꯨꯄꯤ ꯍꯥꯠꯄꯒꯤ ꯊꯧꯗꯣꯛꯁꯤꯡꯒꯤ ꯃꯇꯥꯡꯗ ꯌꯥꯝꯅ ꯀꯨꯞꯅ ꯊꯤꯒꯠꯂꯕ ꯃꯇꯨꯡꯗ UNꯒꯤ ꯔꯤꯄꯣꯔꯠ ꯑꯁꯤ ꯐꯣꯡꯗꯣꯔꯛꯈꯤꯕꯅꯤ ꯍꯥꯏꯔꯤ꯫ ꯆꯍꯤ ꯈꯨꯗꯤꯡꯒꯤ ꯃꯥꯂꯦꯝꯒꯤ ꯃꯐꯝ ꯑꯃ ꯅꯠꯇ꯭ꯔꯒ ꯑꯃꯗ ꯅꯨꯄꯤ ꯍꯥꯠꯄꯒꯤ ꯊꯧꯗꯣꯛ ꯂꯤꯁꯤꯡ ꯀꯌꯥꯃꯔꯨꯝ ꯊꯣꯛꯂꯤ꯫ ꯅꯨꯄꯤꯁꯤꯡꯒꯤꯗꯃꯛꯇꯗꯤ ꯈ꯭ꯋꯥꯏꯗꯒꯤ ꯈꯨꯗꯣꯡꯊꯤꯅꯤꯡꯉꯥꯏ ꯑꯣꯏꯕ ꯃꯐꯝ ꯍꯥꯏꯕꯁꯤ ꯃꯍꯥꯛ ꯃꯁꯥꯒꯤ ꯃꯌꯨꯝꯅ ꯑꯣꯏꯕꯒꯨꯝ ꯇꯧꯔꯦ ꯍꯥꯏꯅ ꯁ꯭ꯇꯗꯤꯒꯤ ꯔꯤꯄꯣꯔꯠ ꯑꯁꯤꯗ ꯄꯜꯂꯤ꯫ ꯍꯧꯖꯤꯛ ꯐꯥꯎꯕꯗ ꯅꯨꯄꯤ ꯍꯥꯠꯄꯒꯤ ꯊꯧꯗꯣꯛ ꯊꯣꯛꯇꯕ ꯃꯥꯂꯦꯝꯗ ꯂꯩꯕꯥꯛ ꯑꯃꯠꯇ ꯂꯩꯁꯤꯜꯂꯛꯇ꯭ꯔꯦ꯫ ꯐꯦꯃꯤꯁꯥꯏꯠ ꯍꯥꯏꯅ ꯈꯪꯅꯕ ꯅꯨꯄꯤ ꯍꯥꯠꯄꯒꯤ ꯊꯧꯗꯣꯛ ꯈ꯭ꯋꯥꯏꯗꯒꯤ ꯌꯥꯝꯅ ꯊꯣꯛꯄ ꯂꯩꯕꯥꯛ ꯑꯁꯤ ꯑꯐ꯭ꯔꯤꯀꯥꯅ ꯑꯣꯏꯔꯤ꯫ ꯃꯃꯥꯡ ꯆꯍꯤ ꯈꯛꯇꯗ ꯑꯐ꯭ꯔꯤꯀꯥꯗ ꯅꯨꯄꯤ 22,000ꯔꯣꯝ ꯍꯥꯠꯄꯒꯤ ꯊꯧꯗꯣꯛ ꯊꯣꯛꯈꯤ꯫ UN women policy ꯗꯤꯕꯤꯖꯟꯒꯤ ꯗꯥꯏꯔꯦꯛꯇꯔ ꯁꯥꯔꯥ ꯍꯦꯟꯗ꯭ꯔꯤꯛꯁꯅ ꯍꯥꯏ, ꯌꯨꯅꯥꯏꯇꯦꯗ ꯅꯦꯁꯟꯁꯀꯤ ꯃꯈꯥꯗ ꯂꯩꯕ ꯇꯣꯉꯥꯟ ꯇꯣꯉꯥꯟꯕ ꯑꯦꯖꯦꯟꯁꯤꯁꯤꯡꯅ ꯑꯈꯟꯅꯕ ꯊꯧꯔꯥꯡ ꯀꯌꯥ ꯂꯧꯈꯠꯂꯕꯁꯨ ꯃꯥꯂꯦꯝꯗ ꯅꯨꯄꯤ ꯍꯥꯠꯄꯒꯤ ꯊꯧꯗꯣꯛꯇꯤ ꯃꯄꯨꯡ ꯐꯥꯅ ꯊꯤꯡꯕ ꯉꯝꯗ꯭ꯔꯤ꯫ ꯅꯨꯄꯤꯒꯤ ꯃꯥꯌꯣꯛꯇ ꯆꯠꯊꯕ ꯀ꯭ꯔꯥꯏꯝꯁꯨ ꯅꯣꯡꯃ ꯅꯣꯡꯃꯒꯤ ꯃꯁꯤꯡ ꯍꯦꯟꯒꯠꯂꯛꯄꯒꯨꯝ ꯇꯧꯔꯤ꯫ ꯑꯃꯔꯣꯝꯗ, ꯋꯥꯔꯜꯗ ꯍꯦꯜꯊ ꯑꯣꯔꯒꯅꯥꯏꯖꯦꯁꯟ, WHOꯅ International Day for Elimination of Violence Against Womenꯒ ꯃꯔꯤ ꯂꯩꯅꯅ ꯊꯥꯗꯣꯔꯛꯈꯤꯕ ꯔꯤꯄꯣꯔꯠ ꯑꯃꯒꯤ ꯃꯇꯨꯡ ꯏꯟꯅꯗꯤ, ꯃꯥꯂꯦꯝꯒꯤ ꯑꯣꯏꯅ ꯅꯨꯄꯤ ꯑꯍꯨꯝ ꯈꯨꯗꯤꯡꯒꯤ ꯃꯅꯨꯡꯗ ꯑꯃꯃꯝꯗꯤ ꯁꯦꯛꯁꯨꯑꯦꯜ ꯚꯥꯏꯑꯣꯂꯦꯟꯁꯀꯤ ꯃꯇꯥꯡꯗ ꯆꯩꯊꯦꯡ ꯐꯪꯂꯤ꯫ ꯃꯇꯝ ꯀꯌꯥꯒꯤ ꯃꯃꯥꯡꯗꯒꯤ ꯅꯨꯄꯤ ꯑꯣꯏꯕꯤꯁꯤꯡꯅ ꯁꯦꯛꯁꯨꯑꯦꯜ ꯚꯥꯏꯑꯣꯂꯦꯟꯁꯀꯤ ꯃꯇꯥꯡꯗ ꯆꯩꯊꯦꯡ ꯃꯥꯌꯣꯛꯅꯗꯨꯅ ꯂꯥꯛꯂꯕꯁꯨ, ꯍꯤꯔꯝ ꯑꯁꯤꯒꯤ ꯃꯇꯥꯡꯗ ꯃꯇꯤꯛ ꯆꯥꯕ ꯊꯧꯔꯥꯡ ꯑꯃꯠꯇ ꯂꯧꯈꯠꯄ ꯉꯝꯗ꯭ꯔꯤ꯫ ꯃꯃꯥꯡ ꯆꯍꯤ ꯈꯛꯇꯗ ꯃꯥꯂꯦꯝꯒꯤ ꯑꯣꯏꯅ ꯃꯁꯥꯒꯤ ꯆꯍꯤ 15 ꯍꯦꯜꯂꯕ ꯅꯨꯄꯤ ꯆꯥꯗ 11 ꯔꯣꯝ ꯁꯦꯛꯁꯨꯑꯦꯜ ꯚꯥꯏꯑꯣꯂꯦꯟꯁ ꯃꯥꯌꯣꯛꯅꯈꯤ꯫ ꯅꯨꯄꯤꯒꯤ ꯃꯥꯌꯣꯛꯇ ꯀ꯭ꯔꯥꯏꯝ ꯆꯠꯊꯔꯝꯂꯤꯕ ꯃꯤꯑꯣꯏ ꯑꯗꯨ ꯑꯌꯥꯝꯕꯅ ꯅꯨꯄꯤ ꯑꯗꯨꯒ ꯌꯥꯝꯅ ꯇꯣꯏꯅ ꯂꯣꯏꯅꯕ ꯃꯤꯑꯣꯏ ꯉꯥꯛꯇꯅꯤ꯫ WHOꯒꯤ Department of Sexual Reproductive Material, Child and Adolescent Health and Ageingꯒꯤ line Mary ꯁꯤꯟꯅ ꯐꯣꯡꯗꯣꯔꯛꯈꯤꯕꯒꯤ ꯃꯇꯨꯡ ꯏꯟꯅ, ꯅꯨꯄꯤꯒꯤ ꯃꯥꯌꯣꯛꯇ ꯆꯠꯊꯕ ꯀ꯭ꯔꯥꯏꯝꯁꯤꯡꯒꯤ ꯃꯇꯥꯡꯗ ꯔꯤꯄꯣꯔꯠ ꯇꯧꯗꯕ ꯀꯦꯁ ꯀꯌꯥꯃꯔꯨꯝꯁꯨ ꯂꯩꯔꯤꯕꯅꯤ꯫ ꯃꯥꯂꯦꯝꯒꯤ ꯑꯣꯏꯅ ꯄꯨꯝꯅꯃꯛꯇ ꯑꯦꯋꯥꯔꯅꯦꯁ ꯄ꯭ꯔꯣꯒ꯭ꯔꯥꯝ ꯀꯌꯥ ꯄꯥꯡꯊꯣꯛꯇꯨꯅ ꯃꯤꯄꯨꯝ ꯈꯨꯗꯤꯡꯃꯛ ꯋꯥꯈꯜ ꯇꯥꯍꯜꯂꯕꯗꯤ ꯅꯨꯄꯤꯒꯤ ꯃꯥꯌꯣꯛꯇ ꯆꯠꯊꯕ ꯀ꯭ꯔꯥꯏꯝꯁꯤꯡ ꯑꯁꯤ ꯃꯁꯤꯡ ꯀꯥ ꯍꯦꯟꯅ ꯔꯤꯄꯣꯔꯠ ꯇꯧꯔꯛꯄ ꯊꯦꯡꯅꯒꯅꯤ ꯍꯥꯏꯅ ꯃꯍꯥꯛꯅ ꯃꯈꯥ ꯇꯥꯅ ꯐꯣꯡꯗꯣꯛꯈꯤ ꯍꯥꯏꯅꯁꯨ ꯔꯤꯄꯣꯔꯠ ꯑꯁꯤꯗ ꯄꯜꯂꯤ꯫ ꯏꯟꯗꯤꯌꯥꯒꯤ ꯇꯣꯉꯥꯟ ꯇꯣꯉꯥꯟꯕ ꯃꯐꯝꯁꯤꯡꯗ ꯁꯦꯀꯦꯟ 5 ꯈꯨꯗꯤꯡꯒꯤ ꯀ꯭ꯔꯥꯏꯝ ꯊꯣꯛꯂꯤ ꯍꯥꯏꯅ ꯅꯦꯁꯅꯦꯜ ꯀ꯭ꯔꯥꯏꯝ ꯔꯦꯀꯣꯔꯠ ꯕ꯭ꯌꯨꯔꯣ, NCRBꯒꯤ ꯔꯤꯄꯣꯔꯠ ꯑꯃꯅ ꯐꯣꯡꯗꯣꯛꯈ꯭ꯔꯦ꯫ ꯔꯤꯄꯣꯔꯠ ꯑꯁꯤꯅ ꯍꯥꯏ, ꯀꯨꯝꯖꯥ 2023ꯗ ꯂꯩꯕꯥꯛ ꯑꯁꯤꯒꯤ ꯇꯣꯉꯥꯟ ꯇꯣꯉꯥꯟꯕ ꯃꯐꯝ ꯀꯌꯥꯗ ꯀ꯭ꯔꯥꯏꯝ ꯃꯤꯂꯤꯌꯟ 6.24 ꯊꯣꯛꯈꯤ꯫ ꯀꯨꯝꯖꯥ 2022ꯒ ꯆꯥꯡꯗꯝꯅꯗꯨꯅ ꯌꯦꯡꯕ ꯃꯇꯝꯗ ꯀ꯭ꯔꯥꯏꯝ ꯊꯣꯛꯄꯒꯤ ꯆꯥꯡ ꯑꯁꯤ ꯆꯥꯗ 7.2 ꯍꯦꯟꯒꯠꯂꯛꯈꯤ꯫ ꯆꯥꯡꯆꯠ ꯑꯣꯏꯅ ꯄꯥꯕ ꯃꯇꯝꯗ ꯁꯦꯀꯦꯟ 5 ꯈꯨꯗꯤꯡꯒꯤ ꯀ꯭ꯔꯥꯏꯝ ꯑꯃ ꯊꯣꯛꯏ ꯍꯥꯏꯕ ꯌꯥꯏ꯫ ꯑꯄꯨꯟꯕ ꯀ꯭ꯔꯥꯏꯝꯁꯤꯡꯒꯤ ꯃꯅꯨꯡꯗ ꯃꯤꯂꯤꯌꯟ 3.76ꯇꯤ ꯏꯟꯗꯤꯌꯟ ꯄꯦꯅꯥꯜ ꯀꯣꯗ, IPCꯒꯤ ꯀ꯭ꯔꯥꯏꯝꯅꯤ꯫ ꯃꯤꯂꯤꯌꯟ 2.48ꯅ ꯁ꯭ꯄꯦꯁꯤꯑꯦꯜ ꯑꯦꯟ ꯂꯣꯀꯦꯜ ꯂꯣꯒ ꯃꯔꯤ ꯂꯩꯅꯕ ꯀ꯭ꯔꯥꯏꯝꯁꯤꯡꯅꯤ꯫ ꯌꯥꯝꯅ ꯅꯨꯡꯅꯥꯡꯕ ꯄꯣꯛꯅꯤꯡꯉꯥꯏ ꯑꯣꯏꯕ ꯃꯑꯣꯡꯗ ꯁꯥꯏꯕꯔ ꯀ꯭ꯔꯥꯏꯝ ꯊꯣꯛꯄꯒꯤ ꯆꯥꯡ ꯑꯁꯤ ꯋꯥꯡꯈꯠꯂꯛꯇꯨꯅ ꯀꯨꯝꯖꯥ 2022ꯗꯒꯤ ꯆꯥꯡ ꯆꯥꯗ 31.2 ꯍꯦꯟꯒꯠꯂꯛꯇꯨꯅ ꯁꯥꯏꯕꯔ ꯀ꯭ꯔꯥꯏꯝ 36,420 ꯊꯣꯛꯈꯤ꯫ ꯃꯅꯤꯄꯨꯔꯒꯤ ꯑꯣꯏꯅ ꯗꯦꯀꯣꯏꯇꯤꯁ ꯀꯦꯁꯀꯤ ꯑꯣꯏꯅ 260, ꯃꯩ ꯊꯥꯕꯒꯤ ꯀꯦꯁ 1,051, ꯂꯝꯒꯤ ꯆꯌꯦꯠꯅꯕꯒꯤ ꯀꯦꯁ 193 ꯑꯃꯁꯨꯡ ꯀꯤꯍꯟ ꯈꯪꯍꯟꯕꯒꯤ ꯀꯦꯁ 203 ꯑꯣꯏꯈꯤ꯫ ꯅꯨꯄꯤꯒꯤ ꯃꯥꯌꯣꯛꯇ ꯆꯠꯊꯕ ꯀ꯭ꯔꯥꯏꯝꯒꯤ ꯆꯥꯡ ꯆꯥꯗ 0.7 ꯍꯦꯟꯒꯠꯂꯛꯄꯒ ꯂꯣꯏꯅꯅ ꯑꯄꯨꯟꯕ ꯀꯦꯁ ꯃꯁꯤꯡ 4,48,211 ꯑꯣꯏꯈꯤ꯫ ꯃꯄꯨꯔꯣꯏꯕ ꯑꯃꯁꯨꯡ ꯃꯔꯤ ꯃꯇꯥꯅ ꯑꯣꯠꯄꯤ ꯅꯩꯕꯤꯕꯒꯤ ꯀꯦꯁ ꯆꯥꯡ ꯆꯥꯗ 29.8, ꯀꯤꯗꯅꯦꯞ ꯇꯧꯕꯒꯤ ꯆꯥꯡ ꯑꯁꯤ ꯀꯦꯁ 19.8 ꯑꯃꯗꯤ ꯁꯦꯛꯁꯨꯑꯦꯜꯒꯤ ꯃꯇꯥꯡꯗ ꯃꯔꯤ ꯂꯩꯅꯕ ꯀꯦꯁ ꯆꯥꯗ 18.8 ꯍꯦꯟꯒꯠꯂꯛꯈꯤ ꯍꯥꯏꯔꯤ꯫ NCRBꯒꯤ ꯔꯤꯄꯣꯔꯠ ꯑꯁꯤꯒꯤ ꯃꯇꯨꯡ ꯏꯟꯅ, ꯆꯍꯤ ꯅꯧꯔꯤꯕ ꯑꯉꯥꯡꯁꯤꯡꯗ ꯆꯠꯊꯕ ꯀ꯭ꯔꯥꯏꯝꯁꯤꯡꯒꯤ ꯃꯇꯥꯡꯗ ꯆꯥꯡ ꯆꯥꯗ 9.2 ꯍꯦꯟꯒꯠꯂꯛꯇꯨꯅ ꯑꯄꯨꯟꯕ ꯀꯦꯁ ꯃꯁꯤꯡ ꯂꯥꯈ 1.77 ꯑꯣꯏꯈꯤ꯫ ꯑꯉꯥꯡ ꯀꯤꯗꯅꯦꯞ ꯇꯧꯕꯒꯤ ꯆꯥꯡ ꯑꯁꯤꯅ ꯆꯥꯗ 45 ꯔꯣꯝ ꯑꯃꯗꯤ ꯄꯣꯛꯁꯣ ꯑꯦꯛꯀ ꯃꯔꯤ ꯂꯩꯅꯕ ꯀꯦꯁ ꯆꯥꯗ 38.2 ꯍꯦꯟꯒꯠꯂꯛꯈꯤ꯫ ꯀꯨꯝꯖꯥ 2022ꯒ ꯆꯥꯡꯗꯝꯅꯗꯨꯅ ꯌꯦꯡꯕ ꯃꯇꯝꯗ ꯃꯤ ꯍꯥꯠꯄꯒꯤ ꯀꯦꯁꯇꯤ 2023ꯒꯤ ꯆꯥꯡꯗ ꯑꯣꯏꯈꯤ꯫ ꯑꯗꯨꯝ ꯑꯣꯏꯅꯃꯛ, ꯆꯍꯤ ꯑꯗꯨꯃꯛꯇꯗ ꯃꯤ ꯍꯥꯠꯄꯒꯤ ꯀꯦꯁ ꯑꯁꯤ ꯄꯨꯟꯅ 27,721 ꯑꯣꯏꯈꯤ꯫ ꯀꯤꯗꯅꯦꯞ ꯇꯧꯕꯒꯤ ꯀꯦꯁꯇꯤ ꯆꯥꯗ 5.6 ꯍꯦꯟꯒꯠꯂꯛꯄꯒ ꯂꯣꯏꯅꯅ ꯑꯄꯨꯟꯕ ꯀꯦꯁ ꯃꯁꯤꯡ 1,13,564 ꯑꯣꯏꯈꯤ ꯍꯥꯏꯔꯤ꯫ ꯁꯨꯞꯅꯒꯤ ꯉꯥ ꯑꯃꯈꯛꯇꯗ ꯂꯨꯄꯥ ꯀ꯭ꯔꯣꯔ 29ꯒ ꯂꯥꯈ 20ꯗ ꯌꯣꯟꯗꯨꯅ ꯃꯥꯂꯦꯝꯒꯤ ꯈ꯭ꯋꯥꯏꯗꯒꯤ ꯑꯇꯥꯡꯕ ꯃꯈꯜꯒꯤ ꯉꯥꯒꯤ ꯔꯦꯀꯣꯔꯗ ꯑꯃ ꯖꯄꯥꯟꯒꯤ ꯀꯣꯅꯨꯡ ꯇꯣꯀꯤꯌꯣꯗ ꯊꯝꯈ꯭ꯔꯦ ꯍꯥꯏꯔꯤ꯫ ꯔꯤꯄꯣꯔꯠ ꯑꯁꯤꯒꯤ ꯃꯇꯨꯡ ꯏꯟꯅ, ꯂꯨꯄꯥ ꯀ꯭ꯔꯣꯔ 29ꯒ ꯂꯥꯈ 20ꯗ ꯌꯣꯟꯈꯤꯕ ꯉꯥ ꯑꯗꯨꯒꯤ ꯃꯃꯤꯡ ꯇ꯭ꯌꯨꯅꯥ ꯀꯧꯏ꯫ ꯉꯥ ꯃꯈꯜ ꯑꯁꯤ ꯀ꯭ꯋꯤꯟ ꯑꯣꯐ the ꯁꯤ ꯍꯥꯏꯔꯒꯁꯨ ꯈꯪꯅꯩ꯫ ꯉꯥ ꯃꯈꯜ ꯑꯁꯤ ꯌꯥꯝꯅ ꯑꯇꯥꯡꯕ ꯃꯈꯜꯒꯤ ꯁ꯭ꯄꯦꯁꯤꯁ ꯑꯃꯅꯤ꯫ ꯉꯥ ꯑꯁꯤꯒꯤ ꯃꯍꯥꯎꯁꯨ ꯌꯥꯝꯅ ꯑꯉꯛꯄ ꯐꯪꯅ ꯍꯥꯎꯕꯅ ꯃꯔꯝ ꯑꯣꯏꯔꯒ ꯃꯥꯂꯦꯝꯒꯤ ꯃꯤꯌꯥꯝꯅ ꯉꯥ ꯑꯁꯤꯒꯤ ꯗꯤꯃꯥꯟ ꯌꯥꯝꯅ ꯂꯩꯔꯤꯕꯅꯤ꯫ ꯉꯥ ꯑꯁꯤ ꯄꯦꯁꯤꯐꯤꯛ ꯑꯣꯁꯤꯟꯒꯤ ꯌꯥꯝꯅ ꯂꯨꯕ ꯁꯃꯨꯗ꯭ꯔꯒꯤ ꯃꯐꯝꯗ ꯂꯩꯕꯅꯤ꯫ ꯖꯄꯥꯟꯒꯤ ꯀꯣꯅꯨꯡ ꯑꯣꯏꯔꯤꯕ ꯇꯣꯀꯤꯌꯣꯗ ꯂꯨꯄꯥ ꯀ꯭ꯔꯣꯔ 29ꯒ ꯂꯥꯈ 20ꯗ ꯑꯣꯛꯁꯟ ꯇꯧꯕ ꯃꯇꯝꯗ ꯂꯩꯅꯈꯤꯕ ꯉꯥ ꯑꯗꯨ ꯆꯥꯎꯔꯥꯛꯅ ꯀꯤꯂꯣ 243ꯔꯣꯝ ꯂꯨꯝꯃꯤ꯫ ꯉꯥ ꯑꯁꯤ ꯀꯤꯂꯣ ꯑꯃꯗ ꯂꯨꯄꯥ ꯂꯥꯈ 12ꯔꯣꯝꯅꯤ꯫ ꯕ꯭ꯂꯨꯐꯤꯟ ꯇ꯭ꯌꯨꯅꯥ ꯍꯥꯏꯔꯤꯕ ꯃꯈꯜꯒꯤ ꯉꯥ ꯑꯁꯤ ꯏꯆꯝ ꯆꯝꯕ ꯉꯥ ꯑꯃꯗꯤ ꯅꯠꯇꯦ꯫ ꯑꯆꯧꯕ ꯃꯈꯜꯒꯤ ꯉꯥꯅꯤ꯫ ꯉꯥ ꯃꯈꯜ ꯑꯁꯤ ꯃꯥꯂꯦꯝꯒꯤ ꯑꯣꯏꯅ ꯈ꯭ꯋꯥꯏꯗꯒꯤ ꯑꯆꯧꯕ ꯍꯣꯇꯦꯜ ꯐꯥꯏꯚꯔ ꯑꯃꯗꯤ ꯅꯦꯚꯦꯜ ꯁ꯭ꯇꯥꯔꯒꯤ ꯍꯣꯇꯦꯜꯁꯤꯡꯗ ꯌꯥꯝꯅ ꯗꯤꯃꯥꯟ ꯂꯩ ꯍꯥꯏꯔꯤ꯫ ꯕ꯭ꯂꯨꯐꯤꯟ ꯇ꯭ꯌꯨꯅꯥ ꯍꯥꯏꯔꯤꯕ ꯉꯥ ꯃꯈꯜ ꯑꯁꯤ ꯒ꯭ꯂꯣꯕꯦꯜ ꯃꯥꯔꯀꯦꯠꯇ ꯂꯛꯖꯔꯤ ꯁꯤ ꯐꯨꯗ ꯑꯃ ꯑꯣꯏꯅꯁꯨ ꯂꯧꯅꯔꯤꯕꯅꯤ꯫ ꯉꯥ ꯃꯈꯜ ꯑꯁꯤ ꯖꯄꯥꯟꯒꯤ ꯀ꯭ꯌꯣꯁꯤ ꯀ꯭ꯌꯨꯃꯥꯔꯥ ꯀꯧꯕ ꯃꯤꯑꯣꯏ ꯑꯃꯅ ꯂꯨꯄꯥ ꯀ꯭ꯔꯣꯔ 29ꯒ ꯂꯥꯈ 20ꯗ ꯑꯣꯛꯁꯟꯗ ꯂꯩꯈꯤꯕꯅꯤ ꯍꯥꯏꯅꯁꯨ ꯄꯥꯎ ꯑꯁꯤꯅ ꯃꯈꯥ ꯇꯥꯔꯤ꯫ ꯃꯤꯌꯥꯝꯗ ꯈꯪꯍꯟꯖꯕ ꯑꯃ, ꯏꯄꯦꯛ ꯇꯤꯚꯤ ꯅ꯭ꯌꯨꯁ ꯆꯦꯅꯦꯜ ꯑꯁꯤꯗ ꯇꯣꯉꯥꯟ ꯇꯣꯉꯥꯟꯕ ꯍꯤꯔꯝꯁꯤꯡꯒꯤ ꯃꯇꯥꯡꯗ ꯑꯦꯗꯚꯔꯇꯤꯁ ꯇꯧꯕꯤꯅꯤꯡꯕ ꯃꯤꯑꯣꯏꯁꯤꯡꯒꯤ ꯑꯣꯏꯅ ꯌꯥꯝꯅ ꯆꯥꯎꯅ ꯑꯣꯐꯔ ꯄꯤꯖꯔꯤ꯫ ꯑꯀꯛꯅꯕ ꯅꯨꯃꯤꯠ ꯈꯔꯅꯤꯒꯤ ꯑꯣꯏꯕ ꯑꯣꯐꯔꯅꯤ, ꯃꯔꯝ ꯑꯗꯨꯅ ꯑꯦꯗꯚꯔꯇꯤꯁ ꯇꯧꯕꯤꯅꯤꯡꯕ ꯃꯤꯑꯣꯏꯁꯤꯡꯅ ꯑꯣꯐꯔ ꯑꯁꯤꯒꯤ ꯈꯨꯗꯣꯡꯆꯥꯕ ꯂꯧꯕꯤꯌꯨ꯫ ꯍꯤꯔꯝ ꯑꯁꯤꯒꯤ ꯃꯇꯥꯡꯗ ꯑꯄꯥꯝꯕ ꯃꯤꯑꯣꯏꯁꯤꯡꯅ ꯃꯣꯕꯥꯏꯜ ꯅꯝꯕꯔ 9366127201ꯗ ꯀꯣꯜ ꯇꯧꯕꯤꯔꯛꯂꯒ ꯈꯨꯗꯣꯡꯆꯥꯕ ꯑꯁꯤ ꯂꯧꯕꯤꯌꯨ ꯍꯥꯏꯅ ꯏꯄꯦꯛ ꯇꯤꯚꯤ ꯅ꯭ꯌꯨꯁꯀꯤ ꯃꯥꯏꯀꯩꯗꯒꯤ ꯃꯤꯌꯥꯝꯗ ꯑꯥꯄꯤꯜ ꯇꯧꯖꯔꯤ꯫